ꯆꯞ ꯆꯥꯅ ꯇꯦꯔꯣꯔꯤꯁꯀꯤ ꯊꯧꯗꯥꯡ ꯂꯧꯔꯒ ꯇꯦꯔꯣꯔꯤꯁꯃꯛ ꯑꯦꯛ ꯇꯧꯔꯒ ꯉꯁꯤ ꯃꯅꯤꯄꯨꯔꯗ ꯃꯤꯆꯝ ꯍꯥꯠꯄ, ꯁꯤꯚꯤꯂꯤꯌꯟ ꯍꯥꯠꯄ, ꯑꯉꯥꯡ ꯍꯥꯠꯄ, ꯑꯗꯩ ꯍꯦꯟꯗꯣꯛꯇꯅ ꯉꯁꯥꯏꯒꯤ ꯃꯤ ꯍꯣꯁꯇꯦꯖ ꯇꯧꯕ, ꯐꯥꯕ ꯄꯨꯟꯕ, ꯀꯤꯗꯅꯦꯞ ꯇꯧꯕ ꯃꯌꯥꯝ ꯉꯁꯤ ꯌꯥꯎꯁꯤꯜꯂꯛꯑꯕꯅꯦ ꯍꯥꯏꯇꯥꯔꯦꯀꯣ꯫ ꯑꯁꯤꯗꯩꯗ ꯉꯁꯥꯏꯒꯤ ꯂꯩꯕꯤꯔꯤꯕ ꯂꯩꯉꯥꯛꯁꯤꯗ ꯁꯦꯟꯇꯔꯅ ꯌꯦꯡꯉꯤꯕ ꯃꯥꯒꯤ ꯋꯥꯈꯜꯂꯣꯟ ꯅꯠꯇ꯭ꯔꯒꯅ ꯃꯤꯠꯌꯦꯡ ꯍꯥꯏꯇꯥꯔꯦꯀꯣ, ꯁꯤꯁꯨ ꯑꯉꯛꯄ ꯑꯃꯅꯤꯀꯣ꯫ ꯕꯦꯔꯥꯅꯤ꯫ ꯏꯟꯗꯤꯌꯥꯒꯤ ꯁꯦꯟꯇꯔꯅ ꯇꯧꯔꯤꯕ ꯅꯤꯇꯤ ꯅꯤꯌꯣꯝ ꯈꯨꯗꯤꯡꯁꯤꯁꯨ ꯕꯦꯔꯥꯅꯤꯀꯣ꯫ ꯑꯉꯛꯄꯅꯤ ꯍꯥꯏꯇꯥꯔꯦ꯫ ꯄꯥꯏꯕꯤꯔꯤꯕ ꯁꯦꯟꯇꯔꯒꯤ ꯂꯨꯆꯤꯡꯕꯁꯤꯡꯅ ꯌꯦꯡꯉꯤꯕ ꯃꯤꯠꯌꯦꯡꯁꯤ ꯑꯉꯛꯄꯅꯤ꯫ ꯑꯗꯨꯅ ꯍꯧꯖꯤꯛ ꯂꯩꯔꯤꯁꯤ ꯑꯣꯅꯔꯦꯕꯜ CMꯅ ꯍꯥꯏꯔꯤꯁꯤ ꯑꯩꯈꯣꯏ ꯁꯅꯥ ꯂꯩꯕꯥꯛꯇ ꯐꯣꯡꯉꯤꯁꯤꯅ ꯂꯩꯉꯥꯛꯀꯤ ꯈꯣꯡꯊꯥꯡꯗ ꯁꯧꯒꯠꯂꯕꯗꯤ ꯅꯥꯈꯩ ꯁꯦꯡꯕ ꯌꯦꯜꯍꯧ ꯃꯤꯁꯤꯡꯒꯤ ꯂꯝꯗꯝ ꯑꯃ ꯁꯦꯝꯕ ꯉꯝꯒꯅꯤ ꯍꯥꯏꯕꯅꯤ꯫ ꯑꯗꯒꯤ then ꯑꯃꯅ ꯁꯣꯝ ꯅꯥꯀꯟꯗ ꯁꯉꯥꯏ ꯑꯦꯛꯁꯄ꯭ꯔꯦꯁꯇ ꯀꯣꯠ ꯇꯧꯔ ꯐꯣꯡꯉꯤꯁꯤꯅ ꯑꯩꯈꯣꯏ ꯍꯥꯏꯋꯦ ꯑꯃꯗꯤ ꯕ꯭ꯌꯨꯔꯣꯀ꯭ꯔꯦꯠꯁꯤꯡ ꯀꯣ, ꯃꯤꯇꯣꯞꯁꯤꯡꯅ ꯀꯟꯇ꯭ꯔꯣꯜ ꯇꯧꯈ꯭ꯔꯦ꯫ CM, ꯑꯗꯩ MLA ꯇꯔꯨꯛ ꯂꯩꯔꯝꯕꯗꯒꯤ ꯂꯩꯔꯝꯕ ꯐꯨꯔꯨꯞꯁꯤꯡ 10 ꯁꯨꯈ꯭ꯔꯦ ꯀꯣ, ꯀꯣꯠ ꯇꯧꯔ ꯐꯣꯡꯉꯤ ꯍꯥꯏꯇꯥꯔꯦ꯫ ꯁꯤ ꯈꯪꯉꯦ ꯍꯧꯖꯤꯛꯇꯤ ꯀꯣ, ꯒꯚꯔꯟꯃꯦꯟꯠꯅꯁꯨ ꯈꯪꯉꯦ, MLA ꯇꯔꯨꯛ ꯂꯩꯔꯝꯕꯗꯒꯤ ꯑꯩꯈꯣꯏ 10 ꯁꯨꯈ꯭ꯔꯦ ꯍꯥꯏꯕꯁꯨ ꯈꯪꯉꯦ꯫ ꯑꯗꯒꯤ ꯇꯣꯉꯥꯟꯕ ꯍꯥꯏꯋꯦ ꯑꯃꯗꯤ ꯕ꯭ꯌꯨꯔꯣꯀ꯭ꯔꯦꯠꯁꯤꯡ ꯃꯤꯇꯣꯞꯁꯤꯡꯅ ꯀꯟꯇ꯭ꯔꯣꯜ ꯇꯧꯈ꯭ꯔꯦ ꯍꯥꯏꯕꯁꯨ ꯈꯪꯉꯦ꯫ ꯑꯗꯨꯒ ꯂꯩꯉꯥꯛꯀꯤ ꯈꯣꯡꯊꯥꯡꯗ ꯁꯧꯒꯠꯂꯕꯗꯤ ꯅꯥꯈꯩ ꯁꯦꯡꯕ ꯌꯦꯜꯍꯧ ꯃꯤꯁꯤꯡꯒꯤ ꯂꯝꯗꯝ ꯑꯃ ꯁꯦꯝꯕ ꯉꯝꯒꯅꯤ ꯍꯥꯏꯕ ꯋꯥꯐꯝꯁꯤꯗ ꯑꯩꯈꯣꯏꯅ ꯑꯃꯨꯛ ꯍꯥꯏꯖꯅꯤꯡꯉꯤꯗꯅ, ꯍꯧꯖꯤꯛꯁꯤ ꯂꯩꯉꯥꯛꯁꯤ ꯃꯤꯌꯥꯝꯅ ꯁꯧꯒꯠꯄ ꯅꯠꯇ꯭ꯔꯒꯅ ꯃꯤꯌꯥꯝꯒꯤ ꯃꯦꯟꯗꯦꯠꯀꯤ ꯃꯇꯨꯡ ꯏꯟꯅ, ꯉꯁꯥꯏꯒꯤ ꯃꯣꯏꯅ ꯍꯧꯖꯤꯛ ꯃꯦꯖꯣꯔꯤꯇꯤ ꯑꯣꯏꯗꯅ ꯍꯥꯏꯇꯥꯔꯦꯀꯣ, ꯃꯦꯖꯣꯔꯤꯇꯤ ꯍꯥꯏꯕꯗꯤ ꯃꯣꯏꯒꯤ 1/3ꯀꯤ ꯑꯦꯕꯁꯣꯂꯨꯠ ꯃꯦꯖꯣꯔꯤꯇꯤ ꯐꯪꯗ꯭ꯔ ꯐꯥꯎꯕꯗ ꯑꯗꯨꯝ ꯑꯦꯕꯁꯣꯂꯨꯠ ꯃꯦꯖꯣꯔꯤꯇꯤ ꯆꯞ ꯃꯥꯟꯅꯔꯦ ꯐꯪꯉꯤ ꯐꯤꯕꯝꯁꯦꯀꯣ꯫ ꯁꯔꯀꯥꯔ ꯄꯥꯏꯗꯅ ꯁꯔꯀꯥꯔ ꯁꯦꯝꯅ ꯂꯩꯔꯕꯅꯦ ꯍꯥꯏꯇꯥꯔꯦ ꯃꯃꯥꯡꯁꯦꯀꯣ꯫ ꯑꯗꯨꯅ ꯁꯔꯀꯥꯔ ꯄꯥꯏꯗꯅ ꯁꯔꯀꯥꯔ ꯁꯦꯝꯅ ꯂꯩꯔꯕ ꯑꯗꯨꯒꯨꯝꯕ ꯂꯩꯉꯥꯛ ꯑꯃꯅ ꯑꯃꯨꯛ ꯀꯔꯝꯕ ꯄ꯭ꯔꯖꯥꯁꯤꯡꯗꯒꯤ ꯇꯁꯦꯡꯅ ꯉꯁꯥꯏꯒꯤ ꯍꯦꯟꯅ ꯁꯍꯖꯣꯛ ꯄꯤꯍꯟꯅꯤꯡꯕ ꯂꯩꯒꯦ ꯍꯥꯏꯕ ꯋꯥꯐꯝꯗꯨꯃꯁꯨ ꯑꯩꯈꯣꯏ ꯁ꯭ꯋꯥꯏꯗ ꯈꯟꯅꯕ ꯌꯥꯕ ꯑꯦꯔꯤꯌꯥ ꯑꯃ ꯂꯩꯀꯣ꯫ ꯇꯁꯦꯡꯅ ꯑꯗꯨ ꯐꯔꯦ, ꯑꯗꯨ ꯁꯍꯖꯣꯛ ꯂꯥꯛꯅꯕ ꯅꯠꯇ꯭ꯔꯒꯅ ꯉꯁꯥꯏꯒꯤ ꯃꯇꯦꯡ ꯂꯥꯛꯅꯕꯒꯤ ꯄꯥꯟꯗꯝꯁꯤ ꯇꯁꯦꯡꯅ ꯂꯩꯔꯤꯕ ꯂꯩꯉꯥꯛꯁꯤꯒꯤ ꯇꯧꯔꯤꯕ ꯊꯧꯑꯣꯡ ꯊꯧꯁꯤꯜ ꯅꯠꯇ꯭ꯔꯒꯅ ꯁꯦꯟꯇꯔꯅ ꯌꯦꯡꯉꯤꯕ ꯃꯤꯠꯌꯦꯡꯁꯤꯅ ꯑꯩꯈꯣꯏ ꯑꯗꯨꯝ ꯂꯥꯛꯆꯒꯗꯕ ꯄꯣꯠ ꯑꯃꯅꯤꯀꯣ꯫ ꯍꯧꯖꯤꯛ ꯐꯥꯎꯕꯗꯤ ꯁꯦꯟꯇꯔꯗꯁꯨ BJP ꯄꯥꯜꯂꯦ, ꯃꯅꯤꯄꯨꯔ ꯂꯩꯉꯥꯛꯇꯁꯨ BJP ꯄꯥꯜꯂꯦ꯫ ꯑꯗꯣ ꯁꯤꯗꯒꯤ ꯍꯦꯟꯅ ꯄ꯭ꯔꯖꯥꯒꯤ ꯃꯦꯟꯗꯦꯠ ꯐꯪꯉꯒ ꯉꯁꯥꯏꯒꯤ ꯁꯔꯀꯥꯔ ꯆꯂꯥꯏꯔꯤꯕ ꯄꯣꯠꯁꯛꯁꯤꯗꯒꯤ ꯍꯦꯟꯅ ꯑꯩꯈꯣꯏ ꯀꯔꯤ ꯑꯍꯦꯟꯕ ꯋꯥꯠꯂꯤꯕꯅꯣ ꯍꯥꯏꯕꯗꯨꯃꯗꯤ ꯑꯩꯈꯣꯏ ꯄꯣꯂꯤꯇꯤꯛꯁ ꯍꯥꯏꯁꯤꯗꯤ, ꯔꯥꯖꯅꯤꯇꯤ ꯍꯥꯏꯕꯁꯤꯗ ꯑꯞ ꯑꯦꯟ ꯗꯥꯎꯟ ꯈꯔ ꯂꯩꯒꯅꯤꯀꯣ꯫ ꯑꯞ ꯑꯦꯟ ꯗꯥꯎꯟ ꯈꯔ ꯂꯩꯒꯅꯤ, ꯑꯦꯔꯤꯌꯥ ꯈꯔꯗ ꯈꯔ ꯑꯃꯨꯛ ꯍꯣꯕ, ꯈꯔꯗ ꯈꯔ ꯑꯃꯨꯛ ꯍꯣꯕ, ꯍꯥꯏꯗꯤ ꯄꯥꯔꯇꯤꯒꯤ ꯂꯦꯚꯦꯜ ꯅꯠꯇꯕ, ꯄꯥꯔꯇꯤꯒꯤ ꯂꯦꯚꯦꯜꯗ ꯅꯠꯇꯕꯤꯗ ꯉꯁꯥꯏꯒꯤ ꯃꯤ ꯃꯤꯒꯤ ꯑꯣꯏꯕ, ꯃꯤꯗ ꯌꯦꯡꯀꯥꯟꯗ ꯚꯣꯠ ꯄꯤꯅꯔꯛꯄ, ꯃꯤ ꯃꯤꯗ ꯌꯦꯡꯀꯥꯟꯗ ꯚꯣꯠ ꯇꯧꯅꯔꯛꯄ ꯐꯤꯕꯝ ꯂꯩꯅꯕꯅꯤꯅ ꯉꯁꯥꯏꯒꯤ BJPꯅ ꯑꯦꯕꯁꯣꯂꯨꯠ ꯂꯣꯏꯅ ꯀꯦꯟꯗ꯭ꯔ ꯈꯨꯗꯤꯡꯃꯛꯇ ꯚꯣꯠ ꯀꯥꯎ ꯍꯥꯏꯕꯗꯤ ꯌꯥꯔꯛꯇꯕ ꯃꯇꯥꯡ ꯂꯥꯛꯏꯗꯅꯀꯣ꯫ ꯑꯗꯨꯅ ꯂꯩꯔꯤꯕ ꯐꯤꯕꯝꯁꯤꯗꯩꯗ ꯑꯩꯈꯣꯏꯅ ꯃꯤ ꯃꯤꯒ ꯌꯦꯡꯉ ꯊꯕꯛ ꯇꯧꯅꯔꯛꯄ ꯄꯣꯠ ꯑꯃ ꯂꯩꯅꯕꯅꯤꯅ ꯃꯤ ꯃꯤꯗ ꯑꯩꯈꯣꯏ ꯑꯞ ꯑꯦꯟ ꯗꯥꯎꯟ ꯈꯔ ꯂꯩꯕꯗꯨꯗꯤ ꯍꯧꯅꯁꯥꯅꯤ꯫ ꯑꯗꯣ ꯍꯧꯖꯤꯛ ꯂꯩꯔꯤꯕ ꯐꯤꯕꯝꯁꯤꯗ ꯂꯩꯉꯥꯛ ꯑꯃ ꯂꯩꯔꯦ, BJPꯒꯤ ꯂꯩꯉꯥꯛ ꯑꯃ ꯂꯩꯔꯦ꯫ ꯁꯤꯗꯒꯤ ꯍꯦꯟꯅ ꯑꯩꯈꯣꯏ ꯇꯁꯦꯡꯅ ꯁꯍꯖꯣꯒ ꯅꯠꯇ꯭ꯔꯒꯅ ꯉꯁꯥꯏ ꯃꯤꯌꯥꯝꯒꯤ ꯃꯦꯟꯗꯦꯠ ꯐꯪꯅꯕ ꯍꯣꯠꯅꯕꯤꯕ ꯍꯥꯏꯕꯗꯨꯅ ꯃꯣꯏ ꯃꯊꯧꯅꯤꯀꯣ꯫ ꯇꯧꯕꯇꯕꯨ ꯍꯧꯖꯤꯛꯇꯤ ꯂꯩꯉꯥꯛ ꯑꯃ ꯂꯩꯔꯕꯅꯤꯅ ꯃꯣꯏꯗ ꯄꯋꯥꯔ ꯂꯩꯔꯦ, ꯃꯣꯏꯗ ꯇꯧꯕ ꯌꯥꯕ ꯑꯗꯒꯤ ꯇꯧꯍꯟꯅꯤꯡꯕ ꯊꯕꯛ ꯈꯨꯗꯤꯡꯃꯛꯁꯦ ꯃꯣꯏꯗ ꯂꯩꯔꯦ꯫ ꯂꯩꯔꯕꯅꯤꯅ ꯍꯧꯖꯤꯛꯇꯤ ꯀꯩꯗꯧꯔꯦ? ꯀꯨꯀꯤ ꯇꯦꯔꯣꯔꯤꯁꯅ ꯇꯧꯔꯤꯕ ꯊꯧꯑꯣꯡ ꯊꯧꯗꯥꯡ ꯃꯌꯥꯝꯁꯤ ꯇꯁꯦꯡꯅ ꯆꯞ ꯆꯥꯅ ꯊꯦꯡꯅꯕꯤꯕ ꯃꯇꯝꯗ ꯄ꯭ꯔꯖꯥꯒꯤ ꯃꯦꯟꯗꯦꯠ ꯑꯗꯨꯝ ꯂꯥꯛꯆꯔꯗꯕ ꯄꯣꯠ ꯑꯃꯅꯦꯕꯀꯣ꯫ ꯍꯧꯖꯤꯛ ꯈꯨꯗꯝ ꯑꯣꯏꯅ ꯋꯥꯔ ꯑꯣꯟ ꯗ꯭ꯔꯒ, ꯉꯁꯤ ꯒꯣꯔꯃꯦꯟꯅ ꯆꯪꯁꯤꯜꯂꯤꯕ ꯋꯥꯔ ꯑꯣꯟ ꯗ꯭ꯔꯒꯀꯤ ꯃꯤꯁꯟꯁꯤꯗ ꯑꯩꯈꯣꯏ ꯀꯅꯥꯒꯨꯝꯕ ꯃꯤꯑꯣꯏ ꯑꯃꯗ ꯑꯩꯈꯣꯏ ꯊꯤꯡꯕ ꯂꯩꯇꯦꯀꯣ꯫ ꯑꯣꯅꯔꯦꯕꯜ CMꯒꯤ ꯂꯥꯛꯏꯕ ꯃꯤꯁꯟ, ꯋꯥꯔ ꯑꯣꯟ ꯗ꯭ꯔꯒ ꯆꯪꯁꯤꯜꯂꯛꯏꯕ, ꯏꯂꯤꯒꯦꯜ ꯏꯃꯤꯒ꯭ꯔꯦꯟꯠ ꯇꯥꯛꯊꯣꯛꯄ ꯅꯠꯇ꯭ꯔꯒ ꯐꯣꯔꯦꯁ ꯑꯦꯔꯤꯌꯥ ꯀꯟꯅ ꯍꯣꯠꯅꯕꯒꯤ ꯃꯤꯁꯟꯗ ꯑꯩꯈꯣꯏ ꯀꯅꯥꯒꯨꯝꯕ ꯉꯁꯥꯏꯒꯤ ꯀꯝꯃꯨꯅꯤꯇꯤ ꯑꯇꯣꯞꯄ ꯑꯃꯠꯇꯅ ꯁꯤ ꯊꯤꯡꯕ ꯈꯣꯠꯄ ꯀꯩꯁꯨ ꯂꯩꯇꯦꯀꯣ꯫ ꯇꯧꯕꯇꯕꯨ ꯋꯥꯔ ꯑꯣꯟ ꯗ꯭ꯔꯒ ꯇꯧꯔꯛꯄ ꯃꯇꯝꯗ ꯊꯤꯡꯉꯤꯕ ꯀꯥꯡꯕꯨꯁꯤꯡꯁꯤ ꯀꯅꯥ ꯀꯅꯥꯅꯣ ꯍꯥꯏꯁꯤ ꯁꯤ ꯇꯁꯦꯡꯅ ꯃꯥꯂꯦꯝꯒꯤ ꯌꯦꯛꯅꯕ, ꯒꯣꯔꯃꯦꯟꯒꯤ ꯌꯦꯛꯅꯕ, ꯄ꯭ꯔꯖꯥꯁꯤꯡꯒꯤ ꯌꯦꯛꯅꯕ ꯃꯤꯑꯣꯏ ꯑꯗꯨꯝ ꯑꯣꯏꯗꯣꯏꯅꯦꯕ ꯅꯠꯇ꯭ꯔꯥ? ꯑꯗꯨꯒꯨꯝꯕ ꯋꯥꯔ ꯑꯣꯟ ꯗ꯭ꯔꯒꯇ ꯑꯊꯤꯡꯕ ꯄꯤꯔꯛꯏꯕ, ꯈꯨꯗꯝ ꯑꯣꯏꯅ ꯉꯔꯥꯡ ꯅꯍꯥꯟꯗ ꯀꯨꯀꯤ ꯄꯣꯄꯤ ꯌꯥꯟꯊꯠꯄ ꯆꯠꯄ ꯃꯇꯝꯗ ꯃꯅꯤꯄꯨꯔ ꯄꯨꯂꯤꯁ ꯑꯃꯗꯤ CRPFꯀꯤ ꯀꯟꯕꯣꯏꯁꯤꯡꯅ ꯄꯨꯕ ꯒꯥꯔꯤꯁꯤꯡꯗꯨꯗ ꯊꯨꯒꯥꯏꯔꯛꯄ, ꯀꯣꯛꯈꯥꯏꯔꯛꯄ, ꯑꯗꯒꯤ ꯚꯤꯗꯤꯑꯣ ꯚꯥꯏꯔꯦꯜ ꯈꯔ ꯑꯣꯏꯔꯛꯄ ꯃꯇꯝꯗ ꯁꯤꯐꯥꯏꯁꯤꯡꯅ ꯇꯧꯔꯤꯕ ꯅꯤꯇꯤ ꯅꯤꯌꯣꯝ ꯃꯌꯥꯝ, ꯇꯧꯔꯤꯕ ꯑꯦꯇꯤꯆꯨꯠ ꯃꯌꯥꯝꯁꯤꯡꯗꯨ, ꯍꯣꯏ, FIRꯕꯨꯗꯤ ꯄꯥꯜꯂꯦꯅ ꯄꯥꯎ ꯇꯥꯖꯔꯦ꯫ ꯑꯗꯨ ꯑꯣꯏꯔꯒꯁꯨ ꯗ꯭ꯔꯒ ꯊꯥꯕ ꯃꯤ ꯑꯃꯗ, ꯗ꯭ꯔꯒ ꯂꯂꯣꯟꯕ ꯅꯤꯄꯥ ꯑꯃꯗ, ꯗ꯭ꯔꯒ ꯊꯥꯕ ꯅꯤꯄꯥ ꯑꯃ ꯅꯠꯇ꯭ꯔꯒ ꯗ꯭ꯔꯒ ꯂꯂꯣꯟꯕ ꯅꯤꯄꯥ ꯑꯃꯅ ꯑꯗꯨ ꯌꯧꯅ ꯉꯁꯤꯗꯤ ꯃꯄꯥꯡ ꯀꯟꯈꯠꯂꯛꯑꯕꯅꯦꯕꯀꯣ꯫ ꯑꯗꯨ ꯑꯣꯏꯇꯥꯔꯗꯤ ꯉꯁꯥꯏ ꯑꯦꯔꯤꯌꯥꯁꯤꯗ ꯑꯩꯈꯣꯏꯅ ꯌꯦꯡꯕ ꯌꯥꯔꯤꯁꯤ, ꯇꯁꯦꯡꯅ ꯇꯧꯐꯝ ꯊꯣꯛꯄ, ꯂꯩꯉꯥꯛꯀꯤ ꯇꯧꯐꯝ ꯊꯣꯛꯄ ꯆꯞ ꯆꯥꯕ ꯃꯥꯒꯤ ꯔꯦꯁꯄꯣꯟꯁꯤꯕꯤꯂꯤꯇꯤ ꯀꯣ, ꯃꯥꯒꯤ ꯑꯦꯛꯁꯟ, ꯃꯥꯒꯤ ꯄ꯭ꯂꯥꯟ, ꯅꯠꯇ꯭ꯔꯒ ꯃꯥꯒꯤ ꯇꯧꯐꯝ ꯊꯣꯛꯄ ꯆꯞ ꯆꯥꯕ ꯂꯤꯒꯦꯂꯤ ꯇꯧꯐꯝ ꯊꯣꯛꯄ ꯄꯣꯠꯇꯣ ꯇꯧꯕꯤꯌꯨ ꯀꯣ, ꯄ꯭ꯔꯖꯥ ꯃꯌꯥꯝ ꯂꯣꯏ ꯑꯗꯨꯝ ꯏꯟꯅꯔꯛꯀꯅꯤꯀꯣ꯫ ꯑꯗꯨꯅ ꯍꯧꯖꯤꯛ ꯂꯩꯔꯤꯕ ꯏꯁꯨꯁꯤ ꯃꯅꯤꯄꯨꯔꯗ ꯊꯥ 22, ꯊꯥ 22 ꯍꯧꯖꯤꯛ ꯃꯄꯨꯡ ꯐꯥꯔꯦꯀꯣ꯫ ꯉꯔꯥꯡ ꯇꯥꯔꯤꯛ 3, ꯉꯔꯥꯡꯒꯤ ꯇꯥꯔꯤꯛ 3ꯗ ꯑꯩꯈꯣꯏ ꯃꯄꯨꯡ ꯐꯥꯔꯦ, ꯊꯥ 22 ꯃꯄꯨꯡ ꯐꯥꯔꯦ꯫ ꯑꯗꯨꯅ ꯊꯥ 22 ꯆꯪꯁꯤꯜꯂꯛꯑꯕ, ꯐꯥꯖꯤꯜꯂꯛꯑꯕ ꯑꯁꯤ ꯐꯥꯎꯕꯗ ꯑꯩꯈꯣꯏ ꯉꯁꯥꯏꯒꯤ ꯑꯣꯜꯃꯣꯁ ꯆꯍꯤ 2 ꯐꯥꯔꯛꯇꯧꯔꯁꯤ ꯐꯥꯎꯕꯗ ꯉꯁꯥꯏꯒꯤ ꯀꯨꯀꯤ ꯇꯦꯔꯣꯔꯤꯁꯁꯤꯡꯒꯤ ꯑꯣꯏꯕ ꯂꯥꯟꯁꯤ ꯇꯁꯦꯡꯅ ꯉꯁꯥꯏ ꯑꯦꯔꯤꯌꯥꯁꯤꯗ ꯑꯩꯈꯣꯏꯅ ꯀꯔꯤꯅꯣ ꯈꯪꯅꯗꯕ ꯄꯣꯠ ꯑꯃꯗ ꯁꯨꯝ ꯅꯝꯁꯤꯟ ꯊꯝꯕꯁꯤ ꯐꯠꯇꯕ ꯂꯩꯌꯦꯕꯀꯣ꯫ ꯑꯗꯨꯅ ꯂꯩꯔꯤꯕ ꯏꯁꯨꯗꯤ ꯀꯔꯤꯅꯣ ꯍꯥꯏ ꯇꯥꯔꯒꯗꯤ ꯌꯥꯝꯅ ꯀ꯭ꯂꯤꯌꯥꯔ ꯄꯤꯛꯆꯔ ꯑꯃꯈꯛ ꯀꯣ, ꯌꯥꯝꯅ ꯀ꯭ꯂꯤꯌꯥꯔ ꯄꯤꯛꯆꯔ ꯑꯃꯈꯛ ꯉꯁꯤꯒꯤ ꯃꯅꯤꯄꯨꯔꯒꯤ ꯈꯨꯟꯗꯥꯃꯤꯟꯅꯔꯤꯕ ꯄ꯭ꯔꯖꯥꯁꯤꯡꯒꯤ ꯃꯔꯛꯇ ꯌꯥꯝꯅ ꯃꯆꯥ ꯁꯦꯡꯕ ꯑꯗꯨꯒ ꯌꯥꯝ ꯀ꯭ꯂꯤꯌꯥꯔ ꯄꯤꯛꯆꯔ ꯑꯃꯈꯛꯇꯪꯗꯤ ꯊꯝꯕ ꯑꯃ ꯆꯪꯉꯤ ꯀꯣ꯫ ꯊꯝꯅꯕ ꯍꯣꯠꯅꯕ ꯍꯥꯏꯕꯁꯦ ꯒꯣꯔꯃꯦꯟꯒꯤ ꯃꯊꯧꯅꯤ꯫ ꯄ꯭ꯔꯖꯥꯁꯤꯡꯒꯤ ꯊꯋꯥꯏ ꯀꯟꯕ, ꯂꯟ ꯊꯨꯝ ꯉꯥꯛꯄ ꯍꯥꯏꯕꯁꯤ ꯒꯣꯔꯃꯦꯟꯒꯤ ꯃꯊꯧꯅꯤ꯫ ꯄ꯭ꯔꯖꯥꯁꯤꯡꯒꯤ ꯊꯥꯖꯅꯕ ꯍꯥꯏꯕꯁꯤ ꯒꯣꯔꯃꯦꯟꯒꯤ ꯃꯊꯧꯅꯤ꯫ ꯑꯗꯨꯅ ꯂꯩꯔꯤꯕ ꯏꯁꯨ ꯈꯨꯗꯤꯡꯃꯛꯁꯤ ꯃꯣꯏꯅ ꯇꯧꯔꯛꯄ ꯊꯧꯑꯣꯡ ꯊꯧꯗꯥꯡ, ꯃꯣꯏꯅ ꯇꯧꯊꯣꯔꯛꯄ ꯊꯕꯛꯇꯨꯒꯤ ꯃꯇꯨꯡ ꯏꯟꯅ ꯄ꯭ꯔꯖꯥꯁꯤꯡ ꯊꯥꯖꯕ ꯂꯥꯛꯆꯒꯗꯕ ꯄꯣꯠ ꯑꯃꯅꯦꯕꯀꯣ꯫ ꯑꯗꯨꯅ ꯉꯁꯥꯏꯒꯤ ꯍꯧꯖꯤꯛ ꯐꯥꯎꯕꯗ ꯄ꯭ꯔꯖꯥꯁꯤꯡꯒꯤ ꯑꯣꯏꯕ ꯃꯦꯟꯗꯦꯠ ꯄꯤꯗꯅ ꯁꯔꯀꯥꯔ ꯑꯃ ꯄꯥꯏꯗꯅ ꯁꯔꯀꯥꯔ ꯆꯂꯥꯏꯗꯅ ꯂꯩꯔꯕ ꯄꯣꯠꯁꯛꯁꯤ ꯐꯥꯎꯕꯗ ꯉꯁꯥꯏꯒꯤ ꯇꯦꯔꯣꯔꯤꯁꯀꯤ ꯊꯕꯛ ꯇꯧꯔꯤꯕ ꯀꯥꯡꯕꯨꯁꯤꯡꯁꯤꯅ ꯇꯧꯕ ꯊꯕꯛ ꯈꯨꯗꯤꯡꯃꯛꯇ ꯁꯨꯝ ꯌꯦꯡꯉ ꯂꯩꯇꯥꯔꯒꯗꯤ ꯑꯩꯈꯣꯏ ꯃꯗꯨꯗꯤ ꯑꯩꯈꯣꯏ ꯄ꯭ꯔꯖꯥꯁꯤꯡꯒꯤ ꯊꯃꯣꯏꯒꯤ ꯄꯦꯟꯕ ꯄꯦꯟꯗꯕ ꯑꯗꯨꯝ ꯂꯥꯛꯂꯝ ꯇꯥꯕꯅꯤ, ꯔꯥꯃꯣꯆꯥ꯫ ꯂꯩꯔꯤꯕ ꯐꯤꯕꯝꯁꯤ ꯑꯩꯈꯣꯏ ꯌꯥꯝꯅ ꯑꯩꯈꯣꯏ ꯍꯥꯏꯗꯤ ꯍꯦꯟꯅ ꯃꯗꯨ ꯑꯩꯈꯣꯏ ꯌꯥꯝꯅ ꯂꯥꯏꯅꯁꯨ ꯂꯧꯕꯤꯒꯅꯨ꯫ ꯂꯩꯔꯤꯕ ꯂꯩꯉꯥꯛꯁꯤꯅ ꯇꯧꯔꯛꯄ, ꯇꯧꯔꯤꯕ ꯊꯧꯑꯣꯡ ꯊꯧꯗꯥꯡ ꯈꯨꯗꯤꯡꯃꯛꯇ ꯄ꯭ꯔꯖꯥꯁꯤꯡꯅ ꯑꯗꯨꯝ ꯁꯞꯄꯣꯔꯠ ꯇꯧꯔꯒ ꯂꯩꯒꯅꯤ ꯈꯜꯂꯤ꯫ ꯑꯗꯨꯅ ꯅꯤꯌꯣꯝ ꯆꯨꯝꯕ, ꯃꯔꯝ ꯆꯥꯕ, ꯊꯥ 22 ꯐꯥꯖꯤꯜꯂꯕ ꯂꯥꯟꯁꯤ ꯂꯣꯏꯁꯤꯟꯅꯕ ꯍꯣꯠꯅꯕ ꯃꯇꯝꯗ ꯁꯦꯟꯇꯔꯅ ꯑꯃ ꯉꯥꯡꯕ, ꯃꯅꯤꯄꯨꯔ ꯂꯩꯉꯥꯛꯅ ꯑꯃ ꯉꯥꯡꯕ ꯐꯤꯕꯝ ꯇꯧꯕꯤꯗꯕꯤꯗ, ꯋꯥꯟ ꯚꯣꯏꯁ, ꯋꯥꯟ ꯋꯦ ꯑꯃꯗꯀꯣ, ꯋꯥꯟ ꯑꯦꯖꯦꯟꯗꯥ ꯑꯃꯗ, ꯀꯃꯟ ꯑꯦꯖꯦꯟꯗꯥ ꯑꯃꯗ ꯆꯞ ꯆꯥꯅ ꯄꯨꯃꯤꯟꯅꯔꯀꯥꯟꯗ ꯃꯅꯤꯄꯨꯔꯒꯤ ꯂꯩꯔꯤꯕ ꯏꯁꯨꯁꯤꯡꯁꯦ ꯃꯃꯥꯡ ꯊꯥꯅ ꯑꯩꯈꯣꯏ ꯉꯁꯥꯏꯒꯤ ꯂꯣꯏꯁꯤꯟꯕ ꯅꯠꯇ꯭ꯔꯒꯅ ꯍꯥꯟꯅꯒꯤ ꯅꯣꯔꯃꯦꯜꯁꯤ ꯑꯣꯏꯕ ꯂꯥꯏꯐ ꯑꯃ, ꯍꯥꯟꯅ ꯈꯨꯟꯗꯥꯃꯤꯟꯅꯔꯝꯕ, ꯈꯨꯟꯗꯥꯔ ꯂꯩꯔꯤꯕ ꯐꯨꯔꯨꯞ ꯃꯌꯥꯝꯒꯤ ꯑꯣꯏꯕ ꯅꯨꯡꯁꯤꯅꯕꯒꯤ ꯄꯤꯁꯐꯨꯜ ꯑꯣꯏꯕ ꯉꯁꯥꯏꯒꯤ ꯂꯥꯏꯐꯇꯨꯃ ꯂꯥꯛꯅꯕ ꯍꯣꯠꯅꯕ ꯃꯇꯝꯗ, ꯑꯩꯈꯣꯏꯒꯤ ꯑꯉꯝꯕ ꯊꯕꯛ ꯂꯩꯉꯥꯛꯅ ꯆꯪꯁꯤꯜꯂꯛꯄ ꯃꯇꯝꯗ ꯃꯗꯨꯒꯤꯗꯃꯛꯇ ꯄ꯭ꯔꯖꯥꯁꯤꯡꯅ ꯑꯗꯨꯝ ꯁꯞꯄꯣꯔꯠ ꯇꯧꯔꯛꯀꯅꯤ ꯈꯜꯂꯦꯕꯀꯣ꯫ ꯑꯗꯨ ꯅꯠꯇꯕꯗ ꯉꯁꯥꯏ ꯕꯥꯏꯁ ꯂꯩꯕ ꯃꯥꯟꯕ ꯃꯑꯣꯡ, ꯉꯁꯥꯏꯒꯤ ꯅꯥꯊꯩꯅꯕ ꯃꯥꯟꯕ ꯃꯑꯣꯡ, ꯑꯗꯩ ꯄꯣꯂꯤꯇꯤꯀꯦꯂꯥꯏꯁ ꯇꯧꯕ ꯌꯥꯕ ꯃꯑꯣꯡ, ꯔꯥꯖꯅꯤꯇꯤ ꯈꯨꯗꯣꯡꯆꯥꯕ ꯂꯧꯔ ꯃꯤ ꯁꯤꯔꯒ ꯂꯟ ꯊꯨꯝ ꯃꯥꯡꯉꯒ ꯉꯁꯤ ꯊꯥ 22, ꯊꯥ 20 ꯆꯪꯁꯤꯜꯂꯕ ꯂꯥꯟꯁꯤ ꯐꯥꯎꯕꯗ ꯉꯁꯥꯏ ꯑꯗꯨꯅ ꯑꯗꯨ ꯇꯧꯕꯅꯤ ꯑꯗꯥꯁꯨ ꯍꯥꯏꯅ ꯂꯩꯇꯥꯔꯒꯗꯤ ꯑꯩꯈꯣꯏ ꯇꯧꯔꯤꯕ ꯊꯧꯑꯣꯡꯗꯨ, ꯇꯧꯔꯤꯕ ꯊꯕꯛ ꯊꯧꯑꯣꯡꯗꯨ ꯉꯁꯥꯏꯒꯤ ꯑꯩꯈꯣꯏ ꯑꯗꯨꯝ ꯑꯄꯦꯟ ꯄꯦꯟꯗ ꯑꯗꯨꯝ ꯐꯣꯡꯗꯣꯛꯅꯕ ꯍꯧꯅꯁꯥꯅꯤꯗꯅꯀꯣ꯫ ꯑꯗꯨꯅ ꯉꯁꯥꯏ ꯑꯣꯖꯥ ꯉꯁꯥꯏ ꯑꯩꯈꯣꯏ ꯍꯥꯏꯖꯅꯤꯡꯉꯤꯁꯤ ꯍꯦꯟꯅ ꯊꯨꯅ ꯍꯥꯏꯅꯤꯡꯉꯥꯏ ꯂꯩꯇꯦ, ꯂꯨꯅ ꯍꯥꯏꯅꯤꯡꯉꯥꯏ ꯂꯩꯇꯦ꯫ ꯆꯞ ꯆꯥꯅ ꯄ꯭ꯔꯖꯥꯒꯤ ꯊꯋꯥꯏ ꯂꯟ ꯊꯨꯝ ꯉꯥꯛꯀꯅꯦꯅ ꯑꯗꯨꯒꯨꯝꯕ ꯂꯩꯉꯥꯛ ꯑꯃ, ꯂꯩꯕꯥꯛ ꯑꯃ, ꯒꯣꯚꯔꯅꯦꯟꯁ ꯑꯃ ꯂꯩꯕꯤꯔꯕꯅꯤꯅ ꯀꯣ, ꯑꯗꯨꯒꯨꯝꯕ ꯂꯩꯉꯥꯛ ꯁꯥꯁꯟ ꯇꯧꯕꯤꯗꯅ ꯃꯤꯌꯥꯝꯒꯤ ꯃꯍꯨꯠ ꯁꯤꯟꯗꯅ ꯉꯁꯤ ꯃꯤꯌꯥꯝꯒꯤ ꯔꯤꯄ꯭ꯔꯖꯦꯟ ꯇꯧꯗꯅ ꯃꯤꯌꯥꯝꯒꯤ ꯃꯦꯟꯗꯦꯠꯇꯒꯤ ꯚꯣꯠ ꯀꯥꯗꯅ ꯉꯁꯤ ꯂꯩꯕꯥꯛ ꯉꯥꯛꯀꯅꯤ ꯂꯩꯕꯤꯔꯕꯅꯤꯅ ꯀꯣ, ꯑꯄꯦꯟ ꯄꯦꯟꯗꯗꯤ ꯈꯔ ꯂꯩꯒꯅꯤ, ꯂꯩꯔꯒꯁꯨ ꯃꯗꯣ ꯆꯞ ꯆꯥꯅ ꯃꯗꯨ ꯊꯦꯡꯅꯔꯀꯥꯟꯗ ꯂꯩꯕꯥꯛ ꯀꯟꯅꯕ, ꯖꯥꯇꯤ ꯐꯨꯔꯨꯞ ꯀꯟꯅꯕ, ꯂꯟ ꯊꯨꯝ ꯉꯥꯛꯅꯕ, ꯉꯥꯛꯄꯤꯕ ꯀꯟꯕꯤꯕ ꯌꯥꯝ ꯇꯧꯕꯤꯔꯀꯥꯟꯗ ꯑꯗꯨꯝ ꯃꯤꯌꯥꯝꯒꯤ ꯃꯦꯟꯗꯦꯠ ꯐꯪꯒꯗꯕ ꯄꯣꯠ ꯑꯃꯅꯦꯕꯀꯣ꯫ ꯑꯗꯨꯅ ꯑꯗꯨꯒꯨꯝꯕ ꯄꯣꯠꯁꯤꯡꯗꯣ ꯑꯩꯈꯣꯏ ꯃꯃꯥꯡ ꯊꯥꯍꯟꯅꯤꯡꯉꯤ, ꯆꯪꯁꯤꯟꯍꯟꯅꯤꯡꯉꯤ, ꯇꯧꯍꯟꯅꯤꯡꯉꯤ꯫ ꯑꯗꯣ ꯉꯁꯥꯏ ꯑꯦꯔꯤꯌꯥꯁꯤꯗ ꯑꯩꯈꯣꯏ ꯉꯁꯥꯏ ꯄꯣꯂꯤꯇꯤꯀꯦꯂꯥꯏꯁ ꯇꯧꯔꯒ ꯃꯤ ꯁꯤꯔꯒ ꯃꯤꯒꯤ ꯂꯟ ꯊꯨꯝ ꯃꯥꯡꯉꯒ IDP ꯃꯌꯥꯝ ꯑꯃ ꯉꯁꯤ ꯔꯤꯂꯤꯐ ꯀꯦꯝꯗ ꯁꯨꯛ ꯁꯥꯡꯕ ꯃꯇꯝꯁꯦ ꯍꯟꯖꯤꯟꯕ ꯉꯝꯗꯅ ꯂꯩꯔꯀꯥꯟꯗ ꯑꯩꯈꯣꯏ ꯉꯁꯥꯏ ꯄꯣꯂꯤꯇꯤꯀꯦꯂꯥꯏꯁ ꯇꯧꯅꯗꯅ ꯃꯥꯅ ꯇꯧꯕꯅꯤ, ꯑꯩꯅ ꯇꯧꯕꯅꯤ ꯍꯨꯟꯅ ꯂꯩꯕꯗꯨꯅꯗꯤ ꯀꯣ, ꯄ꯭ꯔꯖꯥꯁꯤꯡꯒꯤ ꯊꯃꯣꯏꯗ ꯀꯌꯥ ꯑꯄꯦꯟꯕ ꯑꯣꯏꯔꯣꯏ꯫ ꯑꯗꯨ ꯂꯩꯔꯤꯕ ꯐꯤꯕꯝꯁꯤꯗ ꯑꯃꯅꯕꯨ ꯇꯧꯔꯝꯕ ꯑꯣꯏꯔꯁꯨ, ꯑꯃꯅꯕꯨ ꯇꯧꯔꯝꯕ ꯑꯣꯏꯔꯒꯁꯨ ꯑꯩꯈꯣꯏ ꯚꯣꯠ ꯍꯥꯏꯁꯤꯗꯤ, ꯒꯚꯔꯟꯃꯦꯟ ꯍꯥꯏꯁꯤꯗꯤ ꯑꯩꯈꯣꯏ ꯀꯟꯇꯤꯅ꯭ꯌꯨ ꯄ꯭ꯔꯣꯁꯦꯁ ꯑꯃꯅꯤꯗꯅꯀꯣ꯫ ꯑꯞ ꯑꯦꯟ ꯗꯥꯎꯟ ꯂꯩꯖꯔꯒꯁꯨ ꯑꯅꯧ ꯑꯅꯧꯕ ꯂꯥꯛꯏꯕ ꯑꯩꯈꯣꯏꯒꯤ ꯚꯣꯠ ꯀꯥꯕꯤꯔꯤꯕ ꯀꯥꯡꯕꯨꯁꯤꯡꯁꯤꯅ ꯀꯔꯤ ꯍꯥꯏꯅꯤ, ꯉꯁꯥꯏꯒꯤ ꯃꯥꯒꯤ ꯃꯇꯝ ꯃꯇꯝꯗꯨꯒꯤ ꯍꯥꯟꯅ ꯇꯧꯔꯝꯕ ꯊꯕꯛꯇꯨ ꯁꯤꯁꯇꯦꯝꯗ ꯃꯣꯠꯂꯝꯕ, ꯊꯕꯛ ꯐꯖꯕ ꯂꯩꯔꯝꯕ ꯄꯣꯠꯇꯨ ꯑꯅꯧꯕ ꯃꯦꯊꯠ ꯄꯨꯊꯣꯛꯇꯨꯅ, ꯑꯅꯧꯕ ꯁꯤꯁꯇꯦꯝ ꯀꯩꯅꯣ ꯇꯧꯗꯅ ꯐꯖꯍꯟꯕ ꯅꯠꯇ꯭ꯔꯒꯅ ꯆꯥꯎꯈꯠꯍꯟꯕ ꯍꯥꯏꯕꯁꯤ ꯚꯣꯠ ꯍꯥꯏꯁꯤꯗꯕꯨ ꯑꯗꯨ ꯆꯦꯟꯖ ꯍꯥꯏꯅꯤꯗꯅ, ꯄ꯭ꯔꯃꯥꯅꯤ, ꯚꯣꯠ ꯐꯣꯔ ꯆꯦꯟꯖ ꯍꯥꯏꯅꯤꯗꯅ꯫ ꯃꯥꯅꯦ꯫ ꯑꯑꯣꯟꯕ ꯍꯥꯏꯁꯤ ꯄꯨꯔꯛꯀꯦ ꯍꯥꯏꯕꯒꯤꯗꯃꯛꯇ ꯇꯧꯅꯕꯒꯤ ꯋꯥꯅꯤ꯫ ꯆꯍꯤ ꯉꯁꯤꯗꯒꯤꯅ ꯆꯍꯤ 30ꯒꯤ ꯃꯃꯥꯡꯗ, 40ꯒꯤ ꯃꯃꯥꯡꯗ ꯀꯅꯥꯒꯨꯝꯕ ꯃꯤꯑꯣꯏ ꯑꯃꯅ ꯑꯗꯨ ꯇꯧꯔꯝꯃꯦ ꯍꯥꯏꯗꯅꯁꯨ ꯑꯗꯨ ꯑꯗꯨꯝ ꯐꯅ ꯂꯩꯉꯥꯏꯕꯗꯤ ꯑꯗꯨꯒꯤ ꯃꯇꯝ ꯅꯠꯇ꯭ꯔꯦ ꯍꯧꯖꯤꯛꯇꯤꯀꯣ꯫ 21st ꯁꯦꯟꯆꯨꯔꯤꯒꯤ ꯃꯇꯝꯅꯤ꯫ ꯃꯥꯡꯗ ꯀꯩꯗꯧꯔꯛꯀꯗꯒꯦ ꯍꯥꯏꯕ ꯄꯣꯠꯇꯨ ꯑꯩꯈꯣꯏ ꯌꯦꯡꯀꯥꯟꯗ ꯍꯧꯖꯤꯛꯁꯤ ꯈꯨꯗꯝ ꯑꯣꯏꯅ ꯀꯨꯀꯤ ꯇꯦꯔꯣꯔꯤꯁ ꯀꯥꯡꯕꯨꯁꯤꯡꯗꯨꯅ ꯇꯧꯔꯤꯕ ꯊꯧꯑꯣꯡ ꯊꯧꯗꯥꯁꯤ ꯑꯩꯈꯣꯏ ꯑꯅꯗꯔ ꯆꯍꯤ 10 ꯃꯇꯨꯡꯗ, 20 ꯃꯇꯨꯡꯗ ꯑꯩꯈꯣꯏ ꯀꯩꯗꯧꯔꯛꯀꯗꯒꯦ ꯍꯥꯏꯕ ꯑꯩꯈꯣꯏ ꯍꯥꯏꯕ ꯉꯝꯗꯦꯕꯀꯣ꯫ ꯑꯗꯨ ꯑꯣꯏꯇꯥꯔꯒꯗꯤ ꯆꯍꯤ 10, 20 ꯃꯇꯨꯡꯗ ꯀꯣ, ꯆꯍꯤ ꯈꯔ ꯋꯥꯖꯔꯒꯁꯨ ꯑꯩꯈꯣꯏ ꯅꯨꯃꯤꯠ ꯈꯔꯅꯤ ꯋꯥꯖꯔꯒꯁꯨ ꯀꯣ, ꯑꯩꯈꯣꯏꯒꯤ ꯃꯅꯤꯄꯨꯔꯁꯦ ꯃꯅꯤꯄꯨꯔ ꯑꯗꯨꯝ ꯂꯩꯒꯅꯤ꯫ ꯑꯗꯨ ꯁꯤꯗ ꯂꯝꯍꯦꯟ ꯇꯨꯍꯦꯟꯕ ꯊꯕꯛ ꯇꯧꯔꯤꯕ, ꯇꯦꯔꯣꯔꯤꯁꯀꯤ ꯊꯕꯛ ꯇꯧꯔꯤꯕ, ꯗ꯭ꯔꯒ ꯀꯝꯄꯅꯤꯗ ꯊꯕꯛ ꯇꯧꯔꯤꯕ, ꯏꯂꯤꯒꯦꯜ ꯏꯃꯤꯒ꯭ꯔꯦꯟ ꯃꯌꯥꯝꯁꯤꯡꯁꯦ ꯆꯞ ꯆꯥꯅ ꯇꯛꯊꯣꯛꯀꯅꯤ, ꯇꯪꯈꯥꯏꯒꯅꯤ ꯍꯥꯏꯕꯒꯤ ꯊꯧꯅꯥ ꯑꯃ ꯄ꯭ꯔꯖꯥꯁꯤꯡꯗ ꯂꯩꯍꯟ ꯇꯥꯔꯒꯗꯤ, ꯑꯣꯖꯥ ꯃꯥꯡꯆꯥ ꯐꯅ ꯋꯥꯔꯒꯁꯨ, ꯄꯦꯟꯗ꯭ꯔꯒꯁꯨ ꯑꯗꯨꯝ ꯇꯨꯡ ꯏꯟꯅꯔꯛꯀꯅꯤ ꯍꯥꯏꯕꯅꯤꯗꯅ ꯑꯩꯈꯣꯏ ꯍꯥꯏꯖꯔꯤꯕ ꯄꯣꯠꯇꯨꯀꯣ꯫ ꯍꯣꯏ꯫ ꯑꯗꯨ ꯅꯠꯇꯅ ꯀꯟꯐ꯭ꯌꯨꯖꯤꯡ ꯑꯃ ꯊꯝꯃꯀꯥꯟꯗ ꯉꯁꯥꯏꯒꯤ ꯑꯗꯨꯝ ꯍꯨꯟꯅ ꯂꯩꯇꯥꯔꯒꯗꯤ ꯀꯅꯥꯅ ꯂꯣꯏꯁꯤꯟꯕꯤꯒꯗꯣꯏꯅꯣ, ꯀꯅꯥꯅ ꯇꯧꯕꯤꯗꯣꯏꯅꯣ ꯍꯥꯏꯕ ꯀꯣꯏꯁꯟ ꯑꯃ ꯂꯥꯛꯄꯒꯤ ꯐꯤꯕꯝꯗ ꯂꯥꯛꯍꯟ ꯇꯥꯔꯒꯗꯤ, ꯑꯗꯥꯏ ꯑꯦꯔꯤꯌꯥꯗꯨꯗꯗꯤ ꯉꯁꯥꯏꯒꯤ ꯃꯤꯑꯣꯏꯕꯁꯤ ꯉꯁꯥꯏꯒꯤ ꯁꯤꯕ ꯌꯥꯕ ꯅꯠꯇ꯭ꯔꯒꯅ ꯍꯤꯡꯕ, ꯁꯤꯒꯗ꯭ꯔꯥ ꯑꯣꯔ ꯍꯤꯡꯒꯗ꯭ꯔꯥ ꯍꯥꯏꯕꯒꯤ ꯂꯥꯟꯐꯝꯗ ꯂꯩꯅꯔꯀꯥꯟꯁꯤꯗꯗꯤ ꯑꯩꯈꯣꯏꯅ ꯀꯅꯥꯒꯤ ꯑꯁꯥꯗ ꯑꯃꯨꯛ ꯀꯔꯤ ꯍꯥꯏꯅꯤ, ꯉꯥꯏꯔꯒ ꯂꯩꯗꯣꯏꯅꯣ ꯍꯥꯏꯕ ꯀꯣꯏꯁꯟ ꯑꯃ ꯁꯨꯝ ꯂꯥꯛꯅꯕꯅꯤꯅ, ꯑꯗꯥꯏ ꯑꯦꯔꯤꯌꯥꯗꯨꯗ ꯄꯦꯟꯗꯕ ꯃꯌꯥꯝ ꯑꯃ ꯊꯣꯛꯂꯛꯄꯅꯦꯕꯀꯣ, ꯂꯥꯛꯅꯩ ꯄꯣꯠꯁꯤ꯫ ꯑꯗꯨꯅ ꯂꯩꯔꯤꯕ ꯉꯁꯥꯏꯒꯤ ꯚꯣꯠ ꯀꯥꯕꯤꯔꯤꯕ ꯏꯕꯨꯡꯉꯣ ꯏꯕꯦꯝꯃꯁꯤꯡꯁꯤꯁꯨ ꯈꯔ ꯈꯤꯇꯪ ꯉꯁꯥꯏ ꯑꯦꯔꯤꯌꯥꯁꯤꯗ ꯑꯣꯖꯥ ꯃꯥꯡꯁꯦ ꯑꯩꯈꯣꯏꯅ ꯍꯥꯏꯅꯤꯡꯕ ꯑꯃ ꯈꯜꯂꯦ꯫ ꯃꯣꯏꯕꯨ ꯑꯩꯈꯣꯏꯅ ꯉꯁꯤ ꯐꯥꯎꯕꯗ ꯑꯩꯈꯣꯏꯅ ꯍꯥꯏꯖꯔꯤꯁꯤ, ꯏꯟ ꯄꯔꯁꯣꯅꯦꯜ ꯑꯣꯏꯅ ꯀꯅꯥꯒꯨꯝꯕ ꯃꯤꯑꯣꯏ ꯑꯃ ꯑꯩꯈꯣꯏ ꯅꯨꯡꯉꯥꯏꯇꯗꯅ, ꯑꯩꯈꯣꯏ ꯄꯦꯟꯗꯗꯅ ꯅꯠꯇ꯭ꯔꯒ ꯅꯨꯡꯉꯥꯏꯇꯕ ꯂꯩꯔꯨꯕ ꯑꯩꯈꯣꯏ ꯍꯥꯏꯕꯗꯤ ꯅꯠꯆꯗꯦꯕꯀꯣ꯫ ꯇꯧꯕꯇꯕꯨ ꯏꯁꯨ ꯗꯦꯠ ꯃꯤꯌꯥꯝꯒꯤ ꯗꯥꯏꯇ ꯂꯧꯔꯒ, ꯃꯤꯌꯥꯝꯒꯤ ꯑꯣꯏꯕ ꯔꯦꯁꯄꯣꯟꯁꯤꯕꯤꯂꯤꯇꯤ ꯄꯨꯔꯀꯥꯟꯗ ꯃꯥꯒꯤ ꯃꯥꯒꯤ ꯀꯦꯟꯗ꯭ꯔ ꯅꯠꯇ꯭ꯔꯒ ꯃꯅꯤꯄꯨꯔꯒꯤ ꯑꯄꯨꯟꯕ ꯍꯣꯜ ꯄ꯭ꯔꯖꯥꯁꯤꯡꯁꯤ ꯍꯥꯟꯅ ꯈꯨꯟꯗꯥꯃꯤꯟꯅ ꯂꯩꯕꯤꯔꯤꯕ ꯐꯨꯔꯨꯞ ꯃꯌꯥꯝꯁꯤꯡꯁꯤ ꯅꯨꯡꯉꯥꯏꯍꯟꯒꯦ, ꯃꯅꯤꯄꯨꯔ ꯆꯥꯎꯈꯠꯍꯟꯒꯦ ꯍꯥꯏꯅ, ꯆꯥꯎꯈꯠꯍꯟꯒꯦ ꯍꯥꯏꯕꯒꯤꯗꯃꯛꯇ ꯃꯤꯌꯥꯝꯒꯤ ꯔꯤꯄ꯭ꯔꯖꯦꯟ ꯇꯧꯔ ꯆꯠꯈꯤꯕ ꯄꯣꯠ ꯉꯥꯛꯇꯅꯦꯕꯀꯣ꯫ ꯑꯗꯨꯕꯨ ꯍꯧꯖꯤꯛꯇꯤ ꯀꯩꯗꯧꯔꯦ? ꯀꯅꯥꯒꯨꯝꯕ ꯃꯤꯑꯣꯏ ꯈꯔꯗꯤ, ꯈꯔ ꯍꯥꯏꯕꯅꯤꯀꯣ ꯍꯥꯏꯔꯤꯁꯦ, ꯈꯔꯗꯤ ꯀꯩꯗꯧꯔꯒꯦꯕꯨ, ꯃꯥꯒꯤ ꯕꯤꯖꯤꯅꯦꯁꯀꯤ ꯄꯔꯄꯁꯇ ꯅꯠꯇ꯭ꯔꯒꯅ ꯃꯁꯥꯒꯤ ꯅꯨꯡꯉꯥꯏꯅꯕ ꯍꯣꯠꯅꯕꯗ ꯅꯠꯇ꯭ꯔꯒꯅ ꯃꯁꯥ ꯃꯁꯥꯒꯤ ꯇꯣꯉꯥꯟꯕ ꯉꯁꯥꯏꯒꯤ ꯄꯋꯥꯔ ꯄꯥꯝꯕꯒꯤ ꯀꯩꯅꯣꯗ ꯄꯣꯠꯇ, ꯉꯁꯥꯏꯒꯤ ꯑꯇꯣꯞꯄ ꯀꯝꯃꯨꯅꯤꯇꯤ ꯅꯠꯇ꯭ꯔꯒꯅ ꯑꯩꯈꯣꯏꯒꯤ ꯀꯝꯃꯨꯅꯤꯇꯤ, ꯐꯨꯔꯨꯞꯀꯤ ꯑꯣꯏꯕ ꯀꯝꯃꯨꯅꯤꯇꯤ ꯃꯌꯥꯝꯁꯤꯡꯁꯤꯗ ꯍꯥꯠꯅꯒꯦꯔꯥ, ꯁꯨꯅꯒꯦꯔꯥ, ꯃꯥꯡꯒꯦꯔꯥ, ꯇꯥꯒꯦꯔꯥ, ꯅꯠꯇ꯭ꯔꯒꯅ ꯀꯅꯥ ꯀꯅꯥ ꯀꯩꯗꯧꯒꯦ ꯑꯩꯈꯣꯏ ꯈꯪꯗꯦ ꯀꯣ, ꯑꯗꯨꯝ ꯂꯥꯛꯆꯅꯤ꯫ ꯑꯩꯈꯣꯏ ꯑꯩꯈꯣꯏꯒꯤ ꯑꯣꯏꯕ ꯄꯣꯁ ꯁꯣꯏꯗ ꯌꯥꯗꯦ, ꯑꯩꯈꯣꯏ ꯑꯩꯈꯣꯏꯒꯤ ꯑꯣꯏꯕ ꯂꯝꯕꯤ ꯁꯣꯏꯗ ꯌꯥꯗꯦ ꯍꯥꯏꯕ ꯐꯤꯕꯝꯗ ꯆꯠꯅꯕꯒꯤ ꯃꯑꯣꯡꯗ ꯂꯥꯛꯅꯈ꯭ꯔꯦꯕꯀꯣ꯫ ꯑꯗꯨꯅ ꯑꯃꯅ ꯍꯧꯖꯤꯛꯁꯨ ꯑꯩꯈꯣꯏ ꯄ꯭ꯔꯖꯥꯁꯤꯡꯁꯨ ꯑꯩꯈꯣꯏ ꯒ꯭ꯌꯥꯟ ꯇꯥꯃꯤꯟꯅꯕ ꯃꯇꯝ ꯑꯣꯏꯔꯦ꯫ ꯃꯔꯝꯗꯤ ꯍꯧꯖꯤꯛꯁꯦ ꯀꯔꯝꯕ ꯃꯤꯑꯣꯏꯕꯨ, ꯀꯅꯥꯕꯨ ꯂꯩꯕꯥꯛꯀꯤ ꯑꯃꯗꯤ ꯖꯥꯇꯤꯒꯤ ꯈꯪꯒꯗꯕ ꯃꯤꯑꯣꯏ ꯀꯅꯥ ꯚꯣꯠ ꯄꯤꯒꯗꯒꯦ ꯍꯥꯏꯁꯦ ꯑꯩꯈꯣꯏ ꯈꯟꯕ ꯃꯇꯝ ꯑꯣꯏꯔꯦꯕꯀꯣ꯫ ꯁꯤꯅ ꯑꯩꯈꯣꯏꯅ ꯏꯂꯦꯛꯁꯟꯒꯤ, ꯀꯩꯅꯣꯅꯤꯀꯣ, ꯄꯥꯔꯇꯤꯅꯤ ꯑꯩꯈꯣꯏ ꯂꯥꯛꯆꯔꯤꯁꯦ ꯑꯣꯖꯥ ꯃꯥꯡꯆꯥꯀꯣ꯫ ꯍꯥꯏꯗꯤ